ꯑꯇꯣꯞꯄ ꯊꯕꯛ ꯑꯇꯩ ꯑꯇꯩ ꯆꯠꯄ ꯌꯥꯕ ꯆꯠꯂꯨꯔꯦ ꯈꯔ ꯉꯟꯅ ꯆꯠꯀꯦ ꯍꯥꯏꯅ ꯈꯜꯂꯤ ꯑꯗꯨꯕꯨ ꯉꯝꯗꯦ ꯅꯨꯃꯤꯗꯥꯡꯋꯥꯏꯔꯝ ꯑꯣꯏꯁꯤꯜꯂꯛꯄꯗꯨꯗ ꯂꯥꯛꯄꯅꯤ ꯁꯦꯜ ꯄꯥꯏ ꯍꯥꯏꯕꯒꯤ ꯅꯥꯄꯜ ꯌꯥꯎꯗꯕꯤ ꯃꯥꯙꯕꯤꯅꯤ ꯑꯗꯨꯅ ꯃꯍꯩ ꯃꯌꯥꯝ ꯑꯗꯨ ꯂꯨꯅ ꯆꯥꯟꯅ ꯇꯧꯏ ꯑꯗꯨꯅ ꯗꯨꯀꯥꯟ ꯑꯗꯨꯗ ꯂꯩꯔꯤꯕ ꯑꯉꯥꯡꯁꯤꯡꯅ ꯃꯥ ꯂꯥꯛꯄꯗ ꯌꯥꯝꯅ ꯍꯔꯥꯎꯏ ꯃꯥꯙꯕꯤꯗꯨ ꯂꯥꯛꯂꯦ ꯍꯥꯏꯕ ꯈꯪꯏ ꯑꯗꯨꯅ ꯃꯦꯂꯩ ꯁꯅꯥꯗꯨ ꯏꯀꯥꯏꯅ ꯃꯥꯅ ꯂꯩꯔꯤꯕ ꯔꯨꯝ ꯑꯗꯨꯗꯒꯤ ꯍꯦꯟꯗꯦ ꯃꯥꯙꯕꯤ ꯃꯥꯅ ꯂꯩꯗꯨꯅ ꯄꯨꯔꯛꯄ ꯑꯆꯥ ꯑꯊꯛ ꯑꯗꯨ ꯂꯩꯔꯤꯕ ꯑꯉꯥꯡꯁꯤꯡ ꯑꯗꯨꯗ ꯄꯤꯖ ꯄꯤꯊꯛ ꯇꯧꯏ ꯑꯗꯨꯕꯨ ꯃꯥꯗꯤ ꯃꯃꯤꯠ ꯑꯗꯨꯅ ꯀꯣꯏꯊꯤ ꯊꯤꯔꯤ ꯃꯦꯂꯩ ꯁꯅꯥꯗꯨ ꯎꯕ꯭ꯔꯥ ꯍꯥꯏꯅ ꯂꯤꯂꯤꯗꯨ ꯃꯃꯥꯅ ꯇꯧꯔꯤꯕ ꯃꯑꯣꯡ ꯑꯗꯨꯕꯨ ꯎꯔꯒ ꯑꯃꯨꯛꯁꯨ ꯃꯇꯣꯝꯇ ꯅꯣꯛꯅꯤꯡꯏ ꯃꯥꯙꯕꯤ ꯅꯨꯄꯤ ꯃꯆꯥ ꯑꯃꯗ ꯑꯣꯟꯁꯤꯟꯗꯨꯅ ꯇꯞꯅ ꯅꯣꯏ ꯐꯝꯃꯨꯀꯣ ꯏꯃꯥꯅꯦ ꯉꯁꯤꯒꯤ ꯔꯨꯝ ꯑꯁꯤꯗ ꯑꯃꯨꯛꯇ ꯆꯪꯉꯨꯈꯤꯒꯦ ꯋꯥ ꯑꯁꯤ ꯍꯥꯏꯔꯝꯗꯨꯅ ꯃꯆꯥꯅꯨꯄꯤꯒꯤ ꯃꯅꯥꯛꯇ ꯆꯪꯂꯛꯇꯨꯅ ꯀꯗꯥꯏꯅꯣ ꯅꯨꯄꯤ ꯃꯆꯥꯗꯣ ꯑꯩꯗꯤ ꯃꯁꯛ ꯈꯪꯗꯤꯌꯦ ꯃꯌꯥꯝ ꯃꯔꯛ ꯑꯁꯤꯗꯤ ꯌꯥꯎꯕ꯭ꯔꯥ ꯍꯥꯏꯃꯤ ꯅꯪꯕꯣ ꯂꯤꯂꯤ ꯅꯣꯛꯆꯩ ꯃꯃꯥꯒꯤ ꯃꯇꯧ ꯑꯗꯨꯗ ꯃꯇꯥꯡ ꯆꯥꯗꯅ ꯅꯣꯛꯄ ꯃꯆꯥꯒꯤ ꯃꯇꯧ ꯑꯗꯨꯗ ꯆꯩꯍꯠꯂꯤ ꯃꯆꯥꯕꯨ ꯀꯔꯤꯗꯅꯣ ꯅꯪꯅ ꯅꯣꯛꯂꯤꯕꯗꯨꯕꯣ ꯑꯩꯅ ꯍꯥꯏꯔꯤꯕ ꯋꯥ ꯑꯁꯤꯗ ꯀꯩꯗ ꯅꯣꯛꯅꯤꯡꯕ ꯌꯥꯎꯏ 이마다 마삭다 누비 마사도 아이기 모이도리비도 이마 ꯌꯦꯡꯅꯤꯡꯉꯤ ꯂꯤꯂꯤ ꯃꯃꯥꯒꯤ ꯋꯥꯗꯨ ꯇꯥꯔꯒ ꯃꯦꯂꯩ ꯁꯅꯥꯗꯨ ꯂꯩꯕ꯭ꯔꯥ ꯍꯥꯏꯅ ꯌꯦꯡꯉꯤ ꯑꯗꯨꯕꯨ ꯂꯩꯕ ꯎꯗꯦ ꯃꯥ ꯑꯩ ꯀꯧꯔꯛꯀꯦ ꯑꯁꯣꯝꯒꯤ ꯀꯥ ꯃꯤ ꯂꯩꯅꯗꯕꯗꯣ ꯑꯗꯨꯗ ꯂꯩꯔꯝꯃꯨ ꯑꯗꯨꯗ ꯑꯣꯏꯅ ꯋꯥꯔꯤ ꯁꯥꯒꯦ ꯍꯥꯏꯔꯁꯨ ꯁꯥꯔꯣ ꯑꯗꯨꯅ ꯈꯔ ꯅꯨꯡꯉꯥꯏꯔꯅꯤ ꯃꯃꯥꯗ ꯍꯥꯏꯔꯝꯗꯨꯅ ꯃꯍꯥꯛ ꯑꯗꯨ ꯃꯦꯂꯩ ꯁꯅꯥꯗꯨꯒꯤ ꯃꯅꯥꯛꯇ ꯂꯥꯛꯂꯦ ꯑꯗꯨꯕꯨ ꯏꯀꯥꯏꯕꯅ ꯂꯣꯏꯔꯕ ꯍꯥꯟꯅꯗꯒꯤ ꯍꯧꯅ ꯂꯥꯛꯀꯅꯤ ꯍꯥꯏꯕꯒꯤ ꯄꯥꯎ ꯐꯪꯂꯕꯤ ꯃꯦꯂꯩ ꯁꯅꯥꯗꯨꯗꯤ ꯍꯧ ꯊꯥꯗꯨꯅ ꯆꯦꯅꯤꯡꯕ ꯍꯥꯏꯕꯗꯨ ꯌꯧꯔꯦ ꯂꯤꯂꯤꯗꯨ ꯃꯦꯂꯩ ꯁꯅꯥꯗꯨꯅ ꯂꯩꯕ ꯔꯨꯝ ꯑꯗꯨꯗ ꯂꯥꯛꯂꯦ ꯑꯗꯨꯒ ꯇꯞꯅ ꯃꯦꯂꯩ ꯅꯪ ꯑꯁꯣꯝꯒꯤ ꯒꯦꯁ ꯔꯨꯝ ꯑꯗꯣꯝꯇꯪꯇ ꯂꯥꯛꯎ 이마나 ꯅꯪꯒ ꯋꯥꯔꯤ ꯑꯃꯇ ꯁꯥꯒꯦ ꯍꯥꯏꯌꯦ 이마나 ꯅꯪ ꯉꯥꯏꯗꯨꯅ ꯂꯩꯍꯧꯔꯤ ꯃꯦꯂꯩ ꯁꯅꯥ ꯀꯩꯅꯣꯝꯃ ꯈꯨꯝꯒꯦꯅ ꯇꯧꯔꯛꯄꯅꯤ ꯑꯗꯨꯕꯨ ꯃꯥꯒꯤ ꯃꯇꯧ ꯑꯗꯨꯕꯨ ꯈꯪꯂꯕ ꯂꯤꯂꯤꯅ ꯇꯞꯅ ꯀꯩꯁꯨꯝ ꯍꯦꯛ ꯈꯜꯂꯨꯅꯨꯁꯦ ꯑꯩꯈꯣꯏ ꯇꯣꯝꯕꯅ ꯍꯥꯏꯕꯗꯒꯤ ꯑꯩꯈꯣꯏ ꯂꯣꯏꯅ ꯈꯪꯉꯤ ꯆꯪꯉꯣ ꯆꯪꯉꯣ 이마가 ꯋꯥꯔꯤ ꯉꯥꯏꯍꯥꯛ ꯁꯥꯔꯣ 이마ꯅ ꯅꯉꯣꯟꯗ ꯋꯥ ꯈꯔꯗꯨ ꯍꯥꯏꯅꯤꯡꯕꯒꯤ ꯑꯣꯏꯔꯤꯅꯤ ꯋꯥ ꯑꯁꯤ ꯇꯥꯔꯒ ꯀꯔꯤꯕꯨ ꯍꯦꯟꯅ ꯃꯈꯥ ꯇꯥꯔꯨꯒꯗꯧꯔꯤꯕꯅꯣ ꯑꯗꯨꯅ ꯃꯦꯂꯩ ꯁꯅꯥ ꯇꯜꯂꯕꯁꯨ ꯇꯟꯅ ꯍꯣꯏ ꯍꯥꯏꯔꯝꯗꯨꯅ ꯃꯥꯙꯕꯤꯗꯨꯅ ꯂꯩꯔꯤꯕ ꯔꯨꯝꯂꯣꯝꯗ ꯃꯍꯥꯛ ꯇꯞꯅ ꯂꯥꯛꯂꯝꯃꯤ ꯇꯨꯃꯤꯟꯅ ꯐꯝꯗꯨꯅ ꯂꯩꯔꯝꯕ ꯃꯥꯙꯕꯤꯗꯨ ꯃꯤ ꯑꯃ ꯆꯪꯂꯛꯄꯒꯤ ꯁꯥꯃꯤꯜ ꯐꯪꯕꯗ ꯇꯞꯅ ꯌꯦꯡꯂꯛꯏ ꯊꯣꯡꯖꯤꯜ ꯑꯗꯨꯗ ꯃꯦꯂꯩ ꯁꯅꯥ ꯂꯦꯞꯇꯨꯅ ꯂꯩꯔꯝꯃꯤ ꯃꯗꯨ ꯎꯕꯗ ꯇꯔꯥꯝ ꯇꯔꯥꯝ ꯀꯧꯔꯛꯏ ꯂꯥꯛꯑꯣ ꯂꯥꯛꯑꯣ ꯆꯪꯉꯛꯑꯣ 이마ꯒꯤ ꯃꯅꯥꯛꯇ 이마 이사 ꯉꯥꯏꯔꯤꯕꯅꯤ ꯋꯥꯔꯤ ꯁꯥꯒꯦ ꯍꯥꯏꯗꯅ ꯀꯩꯁꯨ ꯍꯦꯛ ꯀꯣꯏꯒꯅꯨ 이마ꯅꯅꯦ ꯋꯥꯔꯤ ꯈꯨꯗꯤꯡ ꯈꯪꯂꯕꯅꯤ ꯂꯥꯛꯑꯣ ꯂꯥꯛꯑꯣ ꯁꯤꯗ ꯐꯝꯁꯤ 이까이 ꯅꯣꯛꯃꯤ ꯇꯧꯅ ꯃꯦꯂꯩ ꯁꯅꯥꯗꯣ ꯃꯥꯙꯕꯤꯒꯤ ꯅꯥꯀꯜ ꯑꯣꯏꯔꯞ ꯐꯝꯃꯤ ꯑꯗꯨꯒ ꯃꯥꯙꯕꯤꯗ ꯑꯣꯟꯗꯨꯅ ꯇꯞꯅ ꯀꯩ ꯍꯥꯏꯒꯦ 이마 ꯍꯥꯏꯕꯤꯌꯨ ꯅꯆꯥꯗ ꯊꯣꯏꯗꯣꯛꯄ ꯋꯥ ꯑꯃ ꯍꯥꯏꯅꯤꯡꯉꯥꯏ ꯂꯩꯇꯦꯗ ꯁꯨꯝ ꯑꯩꯒꯤ ꯏꯃꯧ ꯅꯨꯄꯤ ꯑꯣꯏꯅꯤ ꯍꯥꯏꯕꯁꯤꯗ ꯁꯨꯝ ꯏꯃꯧꯒꯤ ꯃꯅꯥꯛꯇ ꯐꯝꯗꯨꯅ ꯋꯥꯔꯤ ꯁꯥꯟꯅꯅꯤꯡꯗꯨꯅ ꯇꯧꯔꯤꯕꯅꯤ ꯀꯌꯥꯝ ꯀꯨꯏꯔꯕ ꯏꯆꯥꯒ ꯈꯪꯅꯕ ꯏꯃꯥ ꯄꯥꯕꯗꯤ ꯂꯣꯏꯅ ꯁꯨꯅ ꯂꯩꯔꯤꯕ꯭ꯔꯣ ꯅꯪꯕꯨ ꯀꯔꯝ ꯇꯧꯔꯤꯕ ꯅꯆꯤꯟ ꯅꯅꯥꯎꯅ ꯀꯌꯥ ꯃꯦꯂꯩ ꯁꯅꯥ ꯇꯞꯅ ꯈꯨꯝꯃꯤ ꯊꯑꯣꯏꯅ ꯃꯉꯣꯟꯗ ꯍꯪꯂꯛꯄ ꯑꯃ ꯑꯣꯏꯕꯅꯤꯅ ꯏꯆꯤꯜ ꯏꯅꯥꯎ ꯑꯅꯤ ꯁꯨꯗꯦ ꯏꯇꯣꯝꯇꯅꯤ ꯄꯥꯕꯗꯤ ꯂꯩꯈꯤꯗ꯭ꯔꯦ 이마가 ꯑꯕꯣꯛ ꯑꯃꯒ ꯂꯩꯔꯤ 이마ꯅ ꯍꯣꯇꯦꯜ ꯐꯝꯃꯤ ꯑꯕꯣꯛꯅ ꯀꯁꯥꯔꯗ ꯂꯩꯈꯤ ꯑꯩꯅ ꯁ꯭ꯋꯥꯏꯗ ꯗꯨꯀꯥꯟ ꯑꯁꯤꯗ ꯈꯔ ꯌꯥꯎꯔꯒ ꯐꯤ ꯈꯔ ꯁꯥꯖꯔꯤ 이마 ꯐꯩꯗ ꯉꯝꯅ ꯉꯝꯅꯕ ꯂꯩꯔꯤꯕꯁꯤꯅ ꯍꯦꯟꯅ ꯐꯩ ꯍꯣꯠꯅꯕ ꯂꯦꯞꯇ꯭ꯔꯒ ꯂꯣꯏꯔꯦ ꯑꯗꯨꯕꯨ 이마ꯅ ꯅꯉꯣꯟꯗ ꯍꯥꯏꯗꯧꯗꯤ ꯅꯨꯄꯤ ꯑꯃ ꯑꯣꯏꯅ ꯌꯨꯝ ꯀꯩ ꯇꯥꯁꯤꯟ ꯈꯣꯝꯖꯤꯟꯕ ꯍꯩꯒꯗꯧꯕꯅꯤ ꯂꯝꯆꯠ ꯁꯥꯖꯠ ꯐꯖꯕ ꯃꯊꯧ ꯇꯥꯏꯌꯦ ꯑꯇꯩ ꯍꯩꯇ꯭ꯔꯕꯁꯨ ꯀꯩꯁꯨ ꯀꯥꯏꯗꯦ ꯏꯆꯥ ꯅꯨꯄꯥ ꯃꯇꯣꯝꯇꯅꯤ ꯌꯨꯝ ꯑꯗꯨ ꯅꯣꯏꯒꯤꯅꯤ ꯍꯧꯖꯤꯛꯇꯤ ꯑꯉꯥꯡ ꯅꯠꯇ꯭ꯔꯦ ꯑꯗꯨꯅ ꯂꯨꯍꯣꯡꯅꯕ ꯇꯧꯁꯤ ꯑꯇꯣꯞꯄ ꯂꯥꯡꯐꯥꯡ ꯇꯧꯕ ꯌꯥꯗ꯭ꯔꯦꯀꯣ ꯏꯀꯥꯏꯕꯅ ꯍꯣꯏ ꯍꯥꯏꯕ ꯋꯥꯍꯩ ꯑꯗꯨ ꯐꯥꯎꯕ ꯈꯨꯝꯗꯅ ꯃꯦꯂꯩ ꯁꯅꯥꯗꯣ ꯃꯀꯣꯛꯈꯛ ꯅꯣꯝꯃꯤ ꯃꯥꯒꯤ ꯃꯇꯧ ꯑꯗꯨꯗ ꯏꯀꯥꯏꯔꯦ ꯍꯥꯏꯕ ꯈꯪꯕꯅ ꯃꯔꯝ ꯑꯣꯏꯗꯨꯅ ꯃꯥꯙꯕꯤ ꯇꯞꯅ ꯃꯈꯥ ꯇꯥꯔꯛꯏ ꯆꯠꯂꯣ ꯅꯊꯧ ꯇꯧꯖꯔꯨꯔꯣ 이마ꯅꯦ ꯌꯨꯝꯗ ꯑꯍꯜ ꯂꯃꯟ ꯊꯥꯔꯛꯅꯕ ꯇꯧꯔꯒꯦ ꯐꯝꯗꯨꯅ ꯂꯩꯔꯝꯕꯗꯒꯤ ꯇꯞꯅ ꯍꯧꯒꯠꯇꯨꯅ ꯃꯦꯂꯩ ꯁꯅꯥ ꯃꯥꯙꯕꯤ ꯌꯦꯡꯅ ꯇꯞꯅ ꯑꯗꯨꯗꯤ 이마 ꯑꯩ ꯑꯃꯨꯛ ꯍꯣꯏ ꯃꯦꯂꯩ ꯁꯅꯥ ꯀꯥꯗꯨꯗꯒꯤ ꯊꯣꯛꯈꯤ ꯃꯥꯒꯤ ꯑꯁꯤꯒꯨꯝꯕ ꯏꯪ ꯇꯞꯄ ꯃꯇꯧ ꯑꯁꯤꯗ ꯃꯣꯃꯣꯟ ꯇꯧꯅ ꯇꯞꯅ ꯁꯣꯜꯍꯧꯏ
ꯑꯩꯅ ꯍꯦꯛ ꯄꯥꯝꯖꯕ ꯍꯥꯏꯕꯗꯨ ꯑꯣꯏꯔꯦ ꯏꯆꯥ ꯅꯨꯄꯥꯁꯦ ꯑꯊꯣꯛꯅ ꯋꯥꯈꯟꯅꯤ ꯃꯃꯥ ꯑꯩꯅ ꯀꯗꯥꯏ ꯐꯥꯎꯕ ꯀꯔꯝꯕ ꯅꯨꯄꯤ ꯄꯥꯝꯃꯤ ꯍꯥꯏꯕ ꯈꯪꯅ ꯅꯨꯄꯤ ꯈꯪꯅꯩꯌꯦꯕ ꯑꯐꯕ ꯊꯕꯛꯇꯤ ꯊꯤꯟꯊꯕ ꯍꯧꯅꯗꯦ ꯑꯩ ꯑꯍꯜ ꯂꯃꯟ ꯊꯥꯅꯕ ꯇꯧꯒꯦ ꯑꯩꯅ ꯈꯟꯕ ꯃꯧ ꯂꯨꯍꯣꯡꯅꯕ ꯇꯧꯕꯕꯨꯗꯤ ꯃꯁꯥ ꯃꯁꯥ ꯄꯥꯝꯅꯖꯕꯁꯤꯅ ꯍꯦꯟꯅ ꯐꯩꯌꯦꯕ ꯃꯥꯙꯕꯤ ꯑꯗꯨꯁꯨ ꯃꯥꯒꯤ ꯊꯣꯛꯄ ꯋꯥꯈꯜ ꯑꯗꯨ ꯌꯥꯝꯅ ꯅꯨꯡꯉꯥꯏꯅ ꯂꯩꯍꯧꯏ ꯑꯗꯨꯕꯨ ꯑꯣꯜꯂꯛꯄ ꯃꯤꯀꯨꯞꯇ ꯀꯔꯤ ꯑꯃꯨꯛ ꯑꯣꯏꯔꯛꯄ ꯇꯝꯕ ꯉꯝꯗꯦ ꯇꯁꯦꯡꯅ ꯍꯥꯏꯔꯒꯗꯤ ꯃꯤꯑꯣꯏꯕꯅ ꯐꯠꯂꯣꯏ ꯍꯥꯏꯗꯨꯅ ꯐꯠꯇ꯭ꯔꯕꯗꯤ ꯃꯩ ꯏꯁꯤꯡ ꯀꯔꯤꯝꯇ ꯆꯪꯗꯦ ꯍꯥꯏꯗꯨꯅꯤ ꯅꯨꯔꯩꯅ ꯊꯝꯂꯤꯕ ꯅꯨꯄꯤ ꯃꯆꯥꯗꯣ ꯃꯁꯥꯒꯤ ꯃꯊꯧ ꯑꯗꯨꯕꯨ ꯇꯧꯗ ꯃꯥ ꯃꯇꯧ ꯀꯔꯝꯅ ꯃꯥꯙꯕꯤꯗ ꯅꯨꯔꯩꯅ ꯃꯦꯂꯩ ꯁꯅꯥꯁꯤꯒꯤ ꯃꯔꯝꯗ ꯇꯝꯂꯛꯄ ꯄꯥꯎ ꯑꯁꯤ ꯇꯝꯒꯅꯤ ꯍꯥꯏꯅ ꯈꯟꯗꯨꯅ ꯂꯩꯔꯤ ꯃꯨꯟꯅ ꯈꯜꯂꯤ ꯑꯗꯨꯕꯨ ꯐꯠꯇꯕ ꯃꯤꯅ ꯐꯠꯇꯕ ꯊꯕꯛ ꯑꯃ ꯇꯧꯅꯕ ꯋꯥꯈꯜꯂꯣꯟ ꯄꯨꯊꯣꯛꯄꯗꯤ ꯂꯥꯏꯗꯦ ꯑꯗꯨꯅ ꯃꯍꯥꯛ ꯑꯗꯨ ꯃꯥꯙꯕꯤ ꯊꯤꯔꯛꯇꯨꯅ ꯂꯥꯛꯏ ꯃꯥꯙꯕꯤ ꯍꯥꯟꯅꯒꯨꯝ ꯍꯥꯟꯅ ꯔꯨꯝ ꯑꯗꯨꯗ ꯐꯝꯗꯨꯅ ꯂꯩꯔꯝꯃꯤ ꯅꯨꯄꯤ ꯃꯆꯥ ꯑꯗꯨ ꯅꯣꯛꯁꯤꯟꯅꯗꯨꯅ ꯏꯃꯥ ꯑꯩ ꯑꯃꯨꯛꯇ ꯆꯪꯖꯔꯛꯀꯦꯕ ꯃꯥꯙꯕꯤ ꯀꯩꯁꯨ ꯈꯟꯗꯅ ꯂꯥꯎꯅꯦ ꯂꯥꯎꯅꯦ ꯅꯪꯕꯨ ꯏꯃꯥꯗ ꯀꯔꯤ ꯍꯥꯏꯅꯤꯡꯕꯅꯣ ꯍꯦꯛꯇ ꯍꯥꯏꯌꯨ ꯀꯩꯁꯨꯝꯇ ꯍꯦꯛ ꯀꯥꯏꯗꯦꯁꯦ ꯅꯨꯄꯤ ꯃꯆꯥꯗꯨ ꯏꯀꯥꯏꯕ ꯄꯨꯝꯅꯃꯛ ꯊꯥꯗꯣꯛ ꯃꯥꯙꯕꯤꯗꯨꯒꯤ ꯃꯅꯥꯛꯇ ꯆꯪꯁꯤꯟꯗꯨꯅ ꯐꯝꯃꯤ ꯑꯗꯨꯒ ꯋꯥ ꯑꯃꯁꯨꯝ ꯏꯃꯥꯗ ꯇꯝꯅꯤꯡꯕ ꯑꯗꯣ ꯀꯩ ꯍꯥꯏꯅꯣ ꯋꯥꯐꯝ ꯑꯁꯦ ꯍꯧꯗꯣꯛꯀꯗꯕꯅꯣ ꯍꯥꯏꯕꯗꯤ ꯈꯪꯗ꯭ꯔꯦ ꯑꯩꯈꯣꯏꯁꯨ ꯗꯥ ꯇꯝꯉꯥꯟꯕꯒꯤ ꯄꯥꯎꯁꯦ ꯂꯣꯏꯅ ꯇꯥꯔꯦ ꯑꯩꯈꯣꯏꯗꯤ ꯏꯆꯦ ꯂꯤꯂꯤꯅ ꯁꯦꯝꯃꯛꯄꯅꯤ ꯑꯩꯈꯣꯏꯅ ꯑꯋꯥꯠꯄ ꯁꯦꯜ ꯅꯠꯇ꯭ꯔꯒ ꯀꯩꯅꯣꯝꯃ ꯂꯩꯇꯕꯗ ꯏꯆꯦꯅ ꯂꯣꯏꯅ ꯇꯧꯔꯤꯕꯅꯤ ꯑꯗꯨꯅ ꯐꯠꯇꯕ ꯑꯃꯗꯤ ꯍꯦꯛꯇ ꯊꯣꯛꯍꯟꯅꯤꯡꯗꯦ ꯇꯣꯝꯕꯤꯗ ꯍꯥꯏꯒꯦꯅ ꯈꯟꯕꯅꯤ ꯑꯗꯨꯕꯨ ꯉꯁꯤꯗꯤ ꯃꯇꯥꯡ ꯌꯥꯝ ꯆꯥꯅ ꯏꯃꯥ ꯂꯥꯛꯂꯦ ꯑꯗꯨꯅ ꯍꯦꯛꯇ ꯍꯥꯏꯔꯒꯦ ꯄꯤꯁꯨꯝ ꯁꯨꯛꯏ ꯍꯔꯥꯎ ꯇꯌꯥꯝꯅ ꯂꯩꯔꯝꯕ ꯃꯥꯏꯊꯣꯡ ꯑꯗꯨ ꯅꯨꯄꯤ ꯃꯆꯥ ꯑꯁꯤ ꯁꯠ ꯍꯦꯛꯇ ꯍꯥꯏꯕ ꯉꯝꯗ꯭ꯔꯤꯕꯁꯤ ꯋꯥꯐꯝ ꯑꯁꯤ ꯈꯔ ꯂꯨꯔꯦ ꯑꯗꯨꯅ ꯃꯥꯙꯕꯤꯗꯨ ꯍꯦꯟꯅ ꯈꯪꯅꯤꯡꯕ ꯑꯃ ꯃꯁꯥꯗ ꯄꯣꯛꯏ ꯕꯦꯝꯃ ꯏꯃꯥꯗ ꯅꯪꯅ ꯍꯥꯏꯅꯤꯡꯂꯤꯕꯗꯣ ꯍꯦꯛꯇ ꯍꯥꯏꯌꯨ ꯀꯣꯏꯊꯣꯛꯇꯨꯅ ꯂꯩꯇ꯭ꯔꯕꯁꯨ ꯅꯣꯏꯒꯤ ꯅꯕꯨꯡ ꯁꯛꯂꯕ ꯇꯝꯉꯥꯟꯕꯁꯤ ꯀꯩꯗꯧꯕ ꯌꯥꯎꯔꯒꯦ ꯋꯥꯁꯤ ꯍꯦꯛꯇ ꯍꯥꯏꯕ ꯉꯝꯗꯦꯅꯤ ꯍꯥꯏꯔꯒ ꯑꯩꯕꯨ ꯍꯨ ꯄꯨꯕꯤ ꯇꯥꯔꯗ꯭ꯔꯥ ꯊꯥꯖꯕꯤꯒꯗ꯭ꯔꯥ ꯍꯥꯏꯕꯗꯤ ꯈꯪꯗꯦ ꯑꯗꯨꯕꯨ ꯇꯨꯡꯗ ꯍꯦꯛꯇ ꯁꯣꯏꯍꯟꯕꯗꯤ ꯄꯥꯝꯗꯦ ꯑꯩꯈꯣꯏꯒꯤ ꯃꯤꯅꯤꯅ ꯍꯣꯏꯅꯦ ꯍꯣꯏꯅꯦ ꯏꯃꯥ ꯊꯥꯖꯒꯅꯤ ꯍꯦꯛꯇ ꯍꯥꯏꯌꯨ ꯏꯃꯥꯗ ꯅꯪꯅ ꯍꯥꯏꯅꯤꯡꯂꯤꯕꯗꯨꯕꯨ ꯀꯔꯤꯅꯣ ꯑꯩꯈꯣꯏꯒꯤ ꯐꯅꯅꯕ ꯍꯥꯏꯔꯛꯂꯤꯕ ꯅꯉꯣꯟꯗ ꯀꯔꯤꯒꯤ ꯑꯩꯈꯣꯏꯅ ꯑꯃꯨꯛ ꯂꯥꯟꯅ ꯎꯗꯧꯔꯤꯕꯅꯣ ꯅꯨꯄꯤ ꯃꯆꯥꯗꯣ ꯃꯥꯅ ꯍꯥꯏꯒꯦ ꯍꯥꯏꯅ ꯈꯜꯂꯤꯕ ꯋꯥꯔꯤ ꯅꯨꯔꯩꯅ ꯃꯉꯣꯟꯗ ꯁꯤꯟꯅꯔꯛꯄ ꯄꯨꯝꯅꯃꯛ ꯑꯗꯨ ꯈꯔ ꯍꯦꯟꯖꯤꯟꯅ ꯃꯥꯙꯕꯤ ꯃꯉꯣꯟꯗ ꯂꯣꯏꯅ ꯇꯝꯂꯝꯃꯤ ꯄꯥꯎ ꯑꯗꯨ ꯇꯥꯔꯕꯗ ꯍꯔꯥꯎ ꯍꯔꯥꯎ ꯂꯩꯔꯝꯕ ꯑꯁꯥ ꯈꯨꯗꯤꯡ ꯀꯥꯏꯔꯦ ꯇꯁꯦꯡꯅ ꯍꯥꯏꯔꯒꯗꯤ ꯅꯨꯄꯤ ꯃꯆꯥꯗꯣ ꯇꯞꯅ ꯃꯈꯥ ꯇꯥꯔꯛꯏ ꯊꯥꯏꯅꯗꯒꯤ ꯍꯧꯅ ꯃꯤꯌꯥꯝꯅ ꯏꯀꯥꯏ ꯈꯨꯝꯅꯗꯨꯅ ꯂꯥꯛꯄ ꯏꯃꯨꯡ ꯑꯃ ꯑꯣꯏꯕꯅꯤꯅ ꯈꯖꯤꯛꯇꯗ ꯃꯤꯅ ꯅꯣꯛꯅꯈꯤꯕꯗꯣ ꯅꯨꯡꯉꯥꯏꯇꯦ ꯑꯗꯨꯅ ꯅꯆꯥꯅ ꯏꯃꯥꯕꯨ ꯀꯅꯥ ꯅꯠꯇꯦ ꯍꯥꯏꯅ ꯄꯥꯎ ꯑꯁꯤ ꯇꯝꯂꯤꯕꯅꯤ ꯃꯥꯙꯕꯤ ꯇꯞꯅ ꯅꯨꯄꯤ ꯑꯗꯨꯗ ꯌꯦꯡꯅ ꯅꯪꯅ ꯍꯥꯏꯔꯤꯕꯁꯤ ꯑꯆꯨꯝꯕꯅꯤꯀꯣ ꯏꯕꯦꯝꯃ ꯃꯁꯛ ꯑꯗꯨ ꯏꯃꯣꯟ ꯍꯦꯛ ꯃꯣꯠꯂꯤ ꯑꯁꯨꯝꯅ ꯇꯧꯔꯝꯒꯅꯤ ꯍꯥꯏꯕ ꯈꯪꯗꯦ ꯃꯤ ꯏꯃꯥꯗꯤ ꯃꯥꯕꯨ ꯏꯃꯧ ꯑꯣꯏꯅꯤ ꯈꯜꯂꯤꯕꯅꯤ ꯑꯁ ꯑꯩꯅ ꯈꯜꯂꯤꯕꯁꯤꯗꯤ ꯏꯁꯥꯅ ꯏꯁꯥꯕꯨ ꯌꯥꯝꯅ ꯍꯪꯒꯣꯏꯔꯦ ꯑꯁ ꯀꯩꯅꯣꯝ ꯇꯧꯔꯦꯗ ꯑꯩ ꯃꯐꯝꯁꯤꯗ ꯀꯨꯏꯅ ꯂꯩꯔꯕꯗꯤꯅꯦ ꯑꯩꯒꯤ ꯈꯨꯠꯇ ꯃꯤ ꯁꯤꯕ ꯌꯥꯎꯔꯅꯤ ꯋꯥꯍꯩ ꯑꯁꯤꯒ ꯏꯔꯣꯏꯅꯅ ꯁꯥꯎꯅ ꯐꯤꯡꯅ ꯐꯨꯛ ꯂꯥꯎꯅ ꯍꯧꯒꯠꯂꯤ ꯑꯗꯨꯒ ꯒꯝ ꯆꯠꯈꯤ ꯀꯥꯞꯈꯤꯕ ꯇꯦꯟꯖꯩ ꯑꯗꯨꯅ ꯄꯥꯟꯈꯤꯕꯗꯨꯗ ꯍꯔꯥꯎꯕꯅ ꯂꯣꯏꯔꯤ ꯅꯨꯄꯤ ꯃꯆꯥꯗꯨ ꯃꯤꯒꯤ ꯋꯥ ꯂꯧꯕꯤ ꯑꯗꯨ ꯈꯨꯗꯛꯇ ꯅꯨꯔꯩꯗ ꯄꯥꯎ ꯇꯝꯗꯨꯅ ꯄꯨꯟꯅ ꯍꯔꯥꯎꯃꯤꯟꯅꯩ ꯃꯥꯙꯕꯤ ꯔꯨꯝ ꯑꯗꯨꯗꯒꯤ ꯁꯥꯎꯅ ꯊꯣꯛꯂꯛꯂꯤ ꯃꯃꯥ ꯊꯣꯛꯂꯛꯄ ꯎꯕꯗ ꯂꯤꯂꯤꯗꯨ ꯇꯍꯥ ꯆꯪꯂꯛꯇꯨꯅ ꯃꯥ ꯀꯩ ꯋꯥꯔꯤ ꯁꯥꯟꯅꯔꯒꯦ ꯃꯤ ꯅꯪꯅ ꯄꯥꯝꯖꯕ ꯅꯨꯄꯤ ꯑꯣꯏꯔꯕ꯭ꯔꯣ ꯅꯃꯧ ꯑꯣꯏꯔꯗꯤ ꯆꯞ ꯆꯥꯔꯗ꯭ꯔꯕ ꯃꯆꯥ ꯑꯗꯨꯅ ꯑꯁꯨꯛ ꯍꯔꯥꯎꯅ ꯍꯪꯂꯤꯕꯁꯤ ꯇꯥꯗꯅ ꯃꯥꯙꯕꯤꯗꯨ ꯃꯆꯥꯅꯨꯄꯤꯗ ꯌꯦꯡꯗꯨꯅ ꯆꯨꯝꯗ꯭ꯔꯤꯡ ꯕꯦꯝꯃ ꯏꯃꯥ ꯆꯠꯂꯒꯦ ꯑꯩ ꯌꯨꯝꯗ ꯑꯃꯨꯛꯇ ꯄꯣꯊꯥꯔꯨꯔꯒꯦ ꯅꯠꯇ꯭ꯔꯕꯗꯤꯅꯦ ꯑꯩꯒꯤ ꯀꯣꯛꯁꯤ ꯀꯔꯤꯅꯣꯃ ꯇꯧꯔꯛꯄ ꯇꯥꯔꯦ ꯑꯁꯤ ꯍꯥꯏꯔꯝꯗꯨꯅ ꯒꯝ ꯆꯠꯈꯤ ꯍꯣꯏ ꯃꯥꯏ ꯍꯥꯏꯗꯨꯅ ꯃꯃꯥꯒꯤ ꯃꯇꯧ ꯑꯗꯨꯗ ꯉꯛꯅ ꯌꯦꯡꯗꯨꯅ ꯂꯩꯍꯧꯏ ꯂꯤꯂꯤ ꯑꯗꯨ ꯃꯇꯝ ꯑꯗꯨꯅ ꯑꯁꯨꯝ ꯆꯠꯈꯤꯕꯅ ꯍꯥꯏꯅ ꯍꯧꯖꯤꯛꯇꯤ ꯊꯕꯛꯀꯤ ꯁꯨꯇꯤ ꯃꯇꯝ ꯑꯣꯏꯔꯛꯂꯤ ꯑꯗꯨꯅ ꯇꯝꯉꯥꯟꯕꯗꯨ ꯃꯦꯂꯩ ꯁꯅꯥ ꯂꯧꯕ ꯂꯥꯛꯂꯝꯃꯤ
Milay sanado thabak ama tawri haiduna tamnganbadu masigi manakta lakli mawpa lakbaduda tapna nang milay sana thiludoroi bungo imala amani milay sanaga kai kaino wari sanakibani kai sanabanu bu khangde wari di sanakibani nang nakrahang aduga ingonda hairo hoine isi da haidana ibu kanada hayo hairibadu haini haini isi adu ngasidi insang hawum sasi haibro hoyai ok sasi nang halakpada leiro roof floor da ingna sikna thonglaga sasi chadabu koireb tanza du ta melei sanadu loire haidun lakli chaluki ge hairamduna tawnganbadu melei sanadu ga punna gari aduda yumlom da haitharakli ngayak tumina leinei asikpadu nupa aduna thugairaklami imaga kege uri sanaraba imana nongonda luna toromu natro nang aina phasana khumu haidudi khumro hoi khumi thoidok pori saki deda aikhoi isili nao ima kai hotnaiba asina singma khara haikibani aduga luhongnaba tawrasi yumda ahalaman tharaklage na hairami andudi yam nungaina tungai paw natro nangdi kai khum imana du harakpada ai ikai mandana kishu khum kiche ado ai matam khara leiba pami yum kaisu kaimta semchi aidi punsiki yung paloi haina leibana atay atay awun punsuk aimta langsindi ado hana mukta tawkikeb adubu kaino ay baysa loi pirak aduga nomuda loina leiba yabani imase mamau uning muna ngawrabani aduna luhunguse thunaba tawrasi ado ay warise ay imaga iche kana khanglaklabadi ay ikai dagan masu moina soitina warawgani aduna mukta wakal khaluko nang ay khakta khanglaga lori atay kanana warise aykhoy gi mung diliraktu nang yongnabi ahen mo wakal khanjinbado tawganu nangi damak aina lebadi yaraba natro adu asida nga yolise leikisi imaga thongduna sa asi haina tawnganbadu gari khamduna nupi magi damak nga ama leirami asum tawna hausitti makhoi khunganglomda lakli khuldugi lamkhaida kumhaugi haibani adubu nupa mana yadi chumjing thongnawromda yengduna lakpani adubu nurei aduna ma ubada nakalda udaba sa thaiduna lephobadu mana urami haina haina yum yori aduna tamnganba tapna adudi nangsu zongo ai sisalagi horin ko no paw phongnarasi nangsu gari do tapna tapna thau yoba gairo hoi hairamduna tamnganbadu sungai yumlomda satki melei sanadu yam nungaina yumlomda sanglei masa halakpado ngasidi nga leirakpadu bu ubada mamana tapna is ngasidi nga leirakliba nangna leirakpadi oiramoi iyana leirakpu oiramgani chumbro taning digo yamna angning pihenjile haiba ainadi leinu haibani adubu yade adubu kaidoragi haungna thongduna saraga loire isagi bu imana ka hen harauribasi ataigi nati khangidana nangsi nayum palani aisi sirabasu ingna sikna sirani dana harauriba aduga iya oigadoribudusu aina yam thagatli kaigino dana mana nangi wari taraga nangbu lawba ngamni haibadu adugi magumba nupadi atangba nupani hausiki matam masida hairagadi wakhaldo yamna so muka haraurukinuko sel tungsinbado khayam yam yengo ahalaman tharaken hairaidi memcha dudi masagi wadu tara taraga matomta pangnungda nungaiba oiri tasengna mahakti mama masadu numit tarakpaga kaiga thabaklomda makhoidu mai onsinkre ngasai tarakpa mangonda tamlagpa pawadu na maram oiraga madabi matha sare matomta wakhal adu nungaipam ama khangdri tasengna mana khaluba khudingmak mathang mathang kairakpasida hauzik masanupada warauba haurema Madabi magi rumda lay pamungaduda pami tapna mapukningaduda hai masak matongning thibaduda nupadi watlamoy ay khangi walik na ngangi nupa phaba so itan hairamgani aigi isa apang mase mana tawsinnaduna phaba so itan oigani phana phasaba hauna lonjat khangba mo oirabasu mahak aina ima oiba ngamoy maramdi pas leiba nupidi aina ima oiba yumsiki yumurin bi oiba yaroi ipuroibana hinglingai matamdagi mini ikai khumnaduna lakpa aigi imongni
ꯃꯥꯒꯨꯝꯕꯤ ꯃꯔꯝ ꯆꯠ ꯋꯥꯔꯛꯄ ꯉꯝꯗꯕꯤꯅ ꯑꯩꯒꯤ ꯏꯃꯨꯡ ꯃꯥꯡꯍꯟꯕ ꯃꯇꯤꯛ ꯅꯠꯇꯦ ꯑꯩ ꯃꯥꯕꯨ ꯏꯃꯧꯏꯕ ꯄꯥꯝꯗꯦ ꯑꯩ ꯍꯥꯏꯒꯅꯤ ꯏꯆꯥꯗ ꯁꯣꯏꯗꯅ ꯃꯥꯕꯨ ꯊꯥꯗꯣꯛꯑꯣ ꯍꯥꯏꯅ ꯃꯥꯙꯕꯤꯗꯨ ꯋꯥꯈꯜ ꯑꯗꯨ ꯇꯔꯦꯠ ꯇꯔꯥ ꯊꯣꯛꯅ ꯌꯥꯝꯅ ꯃꯨꯟꯅ ꯋꯥꯈꯜ ꯈꯜꯂꯤ ꯑꯗꯨꯒ ꯐꯤꯔꯦꯞ ꯑꯁꯤ ꯂꯧꯕꯅꯤ ꯃꯃꯥꯅ ꯀꯔꯤ ꯇꯧꯔꯤ ꯀꯔꯤ ꯈꯜꯂꯤ ꯍꯥꯏꯕ ꯈꯪꯗꯕ ꯃꯔꯝ ꯑꯣꯏꯔꯒ ꯃꯁꯤ ꯃꯅꯥꯎ ꯑꯅꯤꯗꯤ ꯌꯥꯝꯅ ꯅꯨꯡꯉꯥꯏꯔꯤ ꯑꯣꯛ ꯊꯣꯡꯅꯕ ꯍꯥꯏꯅ ꯊꯧꯔꯥꯡ ꯇꯧꯔꯤ ꯔꯨꯐ ꯐ꯭ꯂꯣꯔ ꯑꯗꯨꯗ ꯏꯟꯁꯥꯡ ꯊꯣꯡꯅꯕ ꯇꯧꯔꯤ ꯇꯧꯉꯥꯟꯕꯗꯨ ꯂꯤꯂꯤꯅ ꯅꯥꯀꯜ ꯑꯗꯨꯗ ꯐꯝꯗꯨꯅ ꯂꯩꯔꯤ ꯉꯁꯤꯗꯤ ꯈꯔ ꯍꯥꯎꯅ ꯆꯥꯁꯤ ꯏꯃꯥꯒꯤꯗꯤ ꯉꯥ ꯊꯣꯡꯉꯦ ꯍꯥꯏꯌꯦ ꯇꯣꯝꯕꯤꯅ ꯑꯗꯣ ꯀꯩꯀꯩ ꯋꯥꯔꯤ ꯁꯥꯏ ꯍꯥꯏꯒꯦ ꯑꯍꯜ ꯂꯃꯟ ꯊꯥꯔꯛꯂꯒꯦ ꯍꯥꯏꯔꯝꯃꯤ ꯍꯥꯏꯌꯦ ꯏꯃꯥꯅ ꯑꯇꯣꯞꯄꯗꯤ ꯀꯥ ꯍꯦꯟꯅ ꯁꯥꯗꯧ ꯃꯥꯜꯂꯤ ꯐꯔꯦ ꯐꯔꯦ ꯑꯩꯒꯤ ꯋꯥꯗꯤ ꯂꯨꯍꯣꯡꯕꯁꯦ ꯈꯔ ꯊꯨꯕ ꯄꯥꯝꯃꯤ ꯃꯔꯝꯗꯤ ꯑꯩꯁꯤ ꯆꯠꯅꯤꯡꯕꯅ ꯉꯥꯎꯔꯤ ꯑꯗꯨꯒ ꯃꯦꯂꯩ ꯁꯅꯥꯁꯤꯅ ꯌꯨꯝꯒꯤ ꯃꯧ ꯑꯣꯏꯔꯕꯗꯤ ꯑꯩ ꯋꯥꯗ꯭ꯔꯦ ꯏꯃꯥꯕꯨꯁꯨ ꯂꯨꯅ ꯇꯧꯔꯅꯤ ꯑꯩꯅ ꯍꯥꯏꯕꯁꯨ ꯃꯥꯅ ꯇꯥꯔꯅꯤ ꯑꯁ ꯏꯆꯦꯒꯤ ꯋꯥꯈꯜꯁꯤꯁꯨ ꯅꯩꯌꯦ ꯇꯁꯦꯡꯅ ꯑꯗꯣ ꯏꯃꯥꯕꯨ ꯎꯗꯦ ꯃꯥ ꯀꯗꯥꯏ ꯂꯩꯍꯧꯒꯦ ꯃꯥꯒꯤ ꯀꯥꯗ ꯂꯩꯍꯧꯕꯅꯤ ꯎꯪꯗꯨꯅ ꯑꯃꯨꯛ ꯂꯩꯍꯧꯕꯅꯤ ꯀꯩꯗꯧꯔꯕꯅꯣ ꯈꯪꯗꯦ ꯃꯁꯥ ꯅꯨꯡꯉꯥꯏꯇꯕ ꯃꯥꯜꯂꯤ ꯉꯁꯤꯗꯤ ꯃꯥꯁꯨ ꯈꯔ ꯆꯠꯄꯗꯨꯗ ꯋꯥꯔꯤ ꯁꯥꯟꯅ ꯁꯥꯟꯅ ꯃꯆꯤꯟ ꯃꯧꯄ꯭ꯋꯥ ꯑꯅꯤꯗꯨ ꯏꯟꯁꯥꯡ ꯊꯣꯡꯉꯤ ꯃꯍꯩ ꯊꯕꯛ ꯏꯪꯈꯥꯡ ꯂꯣꯏꯅ ꯆꯠꯂꯨꯕꯅ ꯄ꯭ꯔꯕ꯭ꯔꯞ ꯊꯣꯡꯉꯤ ꯂꯣꯏꯔꯕꯗ ꯆꯥꯅꯕ ꯇꯧꯏ ꯑꯣꯛ ꯊꯣꯡꯉꯤ ꯍꯥꯏꯗꯨꯅ ꯃꯃꯥꯗꯨ ꯍꯥꯟꯅ ꯄꯤꯖꯔꯤ ꯇꯣꯝꯕꯤ ꯌꯥꯎꯅ ꯃꯈꯣꯏ ꯑꯍꯨꯝꯅ ꯆꯥꯔꯤ ꯔꯨꯞ ꯐ꯭ꯂꯣꯔ ꯑꯗꯨꯗ ꯃꯥꯙꯕꯤ ꯃꯆꯥꯁꯤꯡꯅ ꯆꯥꯔꯤꯕꯗꯨꯗ ꯂꯥꯛꯂꯤ ꯆꯥꯕꯗꯨ ꯇꯣꯛꯂꯝꯗꯧꯔꯤ ꯃꯗꯨ ꯌꯦꯡꯅ ꯑꯇꯣꯝꯕ ꯅꯪ ꯏꯃꯥꯒꯤ ꯃꯅꯥꯛꯇ ꯁꯣꯐꯥ ꯀꯥꯗ ꯂꯥꯛꯎ ꯏꯃꯥ ꯅꯪꯒ ꯋꯥꯔꯤ ꯑꯃ ꯁꯥꯅꯤꯡꯉꯤ ꯑꯁꯤꯈꯛ ꯈꯪꯍꯜꯂꯝꯃꯤ ꯃꯆꯥꯗ ꯑꯗꯨꯒ ꯁꯣꯐꯥ ꯔꯨꯝꯗ ꯆꯠꯈꯤ ꯂꯤꯂꯤ ꯇꯞꯅ ꯅꯪ ꯅꯍꯥꯟꯅ ꯂꯨꯍꯣꯡꯗꯧꯔꯦꯅ ꯅꯪꯉꯣꯟꯗ ꯄꯩꯁꯥ ꯄꯤꯔꯛꯂꯕꯗꯤ ꯑꯩꯒꯤ ꯈꯔ ꯄꯤꯌꯨꯀꯣ ꯑꯩꯗꯤ ꯅꯪꯕꯨ ꯁꯄꯣꯔꯠ ꯇꯧꯔꯤꯕꯅꯤꯀꯣ ꯑꯁꯤ ꯍꯥꯏꯅ ꯅꯣꯛꯃꯤꯟꯅꯩ ꯃꯆꯤꯟ ꯃꯧꯄ꯭ꯋꯥ ꯑꯅꯤꯗꯨ ꯍꯥꯏꯅ ꯆꯥꯛ ꯇꯣꯛꯂꯤ ꯑꯗꯨꯅ ꯃꯃꯥꯒꯤ ꯃꯅꯥꯛꯇ ꯂꯥꯛꯂꯤ ꯁꯣꯐꯥꯗꯨꯗ ꯐꯝꯗꯨꯅ ꯂꯩꯔꯝꯃꯤ ꯇꯝꯉꯥꯟꯕ ꯃꯃꯥ ꯌꯦꯡꯅ ꯏꯃꯥ ꯅꯆꯥ ꯑꯩꯉꯣꯟꯗ ꯀꯩ ꯍꯥꯏꯅꯤꯡꯕꯅꯣ ꯍꯦꯛꯇ ꯍꯥꯏꯌꯨ ꯉꯁꯤ ꯐꯥꯎꯕ ꯏꯆꯥꯅ ꯅꯃꯥ ꯑꯩꯉꯣꯟꯗ ꯃꯤꯅꯝꯕ ꯇꯧꯗꯦ ꯑꯩ ꯈꯪꯏ ꯑꯗꯨꯕꯨ ꯉꯁꯤꯗꯤ ꯏꯆꯥꯒꯤ ꯃꯇꯧꯅ ꯏꯆꯥꯒꯤ ꯋꯥ ꯉꯥꯡꯗꯕꯗꯨꯅ ꯅꯃꯥ ꯑꯩꯒꯤ ꯊꯃꯣꯏꯅ ꯏꯆꯥꯕꯨ ꯋꯥꯔꯧꯈ꯭ꯔꯦ ꯑꯇꯣꯝꯕ ꯍꯥꯏꯌꯨ ꯅꯪ ꯁꯦꯡꯅ ꯃꯦꯂꯩ ꯁꯅꯥꯁꯤ ꯀꯅꯥꯅꯣ ꯀꯔꯝꯕ ꯅꯨꯄꯤꯅꯣ ꯍꯥꯏꯅ ꯁꯦꯡꯅ ꯏꯃꯥꯗ ꯋꯥ ꯂꯣꯠꯀꯦ ꯈꯟꯒꯅꯨ ꯏꯆꯥꯒꯤ ꯁꯤꯟ ꯑꯗꯨꯗꯒꯤ ꯃꯌꯦꯛ ꯁꯦꯡꯅ ꯍꯥꯏꯕ ꯏꯃꯥꯅ ꯄꯥꯝꯃꯤ ꯏꯃꯥꯅꯅꯦ ꯇꯥꯕ ꯄꯥꯝꯃꯤ ꯑꯗꯨꯕꯨ ꯏꯃꯥꯗꯤ ꯑꯩꯅ ꯈꯪꯕ ꯋꯥꯔꯤ ꯑꯁꯤꯒꯤ ꯃꯇꯨꯡ ꯏꯟꯅ ꯑꯇꯣꯝꯕ ꯃꯥꯕꯨ ꯌꯨꯝ ꯑꯁꯤꯒꯤ ꯃꯧ ꯑꯣꯏꯅ ꯂꯧꯁꯤꯟꯕꯗꯤ ꯄꯥꯝꯗꯦ ꯋꯥꯍꯩ ꯑꯗꯨ ꯍꯥꯏꯅ ꯃꯆꯥꯗ ꯃꯨꯟꯅ ꯌꯦꯡꯉꯤ ꯃꯃꯥꯒꯤ ꯋꯥ ꯑꯗꯨꯗ ꯇꯝꯉꯥꯟꯕ ꯃꯃꯥꯗ ꯌꯥꯝ ꯉꯛꯅ ꯊꯥꯖꯗꯅ ꯌꯦꯡꯉꯤ ꯀꯔꯤꯅꯣ ꯍꯥꯏꯔꯤꯕꯗꯨ ꯏꯃꯥꯅ ꯍꯥꯏꯅ ꯌꯥꯝ ꯃꯨꯟꯅ ꯃꯤꯠꯐꯝ ꯍꯣꯡꯗꯅ